ꯀꯥꯏꯗ ꯂꯩꯅꯣ? ꯑꯩꯗꯣ ꯃꯥꯡꯒꯣꯟꯗ ꯂꯩꯔꯝꯕꯅꯦ ꯃꯌꯥꯝ, ꯃꯥꯡꯒꯣꯟꯗ ꯂꯩꯔꯝꯕꯅꯦ꯫ ꯍꯣꯠꯅꯕꯤꯌꯨ, ꯍꯣꯠꯅꯕꯤꯌꯨ ꯍꯥꯏꯀꯣ꯫ ꯅꯪ ꯅꯨꯄꯤꯗꯣ ꯀꯥꯏꯅ ꯊꯣꯛꯈ꯭ꯔꯣꯅ ꯈꯣꯏꯃꯨ ꯍꯥꯏ꯫ ꯑꯗꯨꯝ ꯐꯔꯅꯤ꯫ ꯅꯨꯄꯤ ꯑꯉꯥꯡ ꯁꯟ ꯔꯥꯃꯟ ꯂꯣꯏꯅ ꯅꯥꯊꯩꯔꯒ꯫ ꯈꯣꯏꯃꯨ ꯅꯪ ꯚꯤꯗꯤꯑꯣꯗꯨ ꯋꯥꯎ ꯍꯥꯏꯌꯦꯀꯣ꯫ ꯀꯔꯝꯕꯅꯣ? ꯌꯥꯝ ꯋꯥꯎꯔꯕꯣ ꯑꯩꯒꯤ ꯚꯤꯗꯤꯑꯣꯁꯤꯕꯨ? ꯀꯔꯝꯕꯅꯣ ꯅꯣꯏ ꯍꯥꯏꯁꯤꯕꯣ? ꯍꯥꯏ, ꯚꯤꯗꯤꯑꯣ ꯅꯨꯡꯉꯥꯏꯕ ꯊꯥꯒꯠꯄꯤꯔꯛꯑꯣ꯫ ꯊꯥꯒꯠꯆꯔꯛꯀꯦ ꯃꯌꯥꯝ, ꯁꯨꯡꯁꯣꯏ ꯁꯣꯏꯗꯅ꯫ ꯅꯨꯡꯉꯥꯏ ꯅꯨꯡꯉꯥꯏꯕ ꯚꯤꯗꯤꯑꯣ ꯍꯧꯖꯤꯛ ꯑꯩꯈꯣꯏꯁꯤ ꯄꯦꯟꯗꯤꯡꯗ ꯂꯩꯔꯕꯅꯤ ꯃꯌꯥꯝ, ꯖꯔ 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 ꯊꯥꯗꯣꯔꯛꯀꯦ ꯍꯥꯏꯕꯒꯤ ꯑꯁꯥꯗ ꯂꯩꯔꯕꯅꯤ꯫ ꯁꯨꯡꯁꯣꯏ ꯁꯣꯏꯗꯅ ꯃꯌꯥꯝ ꯑꯩꯈꯣꯏ ꯑꯊꯨꯕꯗ ꯊꯥꯗꯣꯛꯆꯔꯛꯑꯒꯅꯤ꯫ ꯅꯪ ꯚꯤꯗꯤꯑꯣ ꯅꯝꯃꯛꯑꯣ, ꯅꯪꯅ ꯍꯦꯔꯣ ꯁꯥꯕꯒꯤꯗꯣ ꯑꯦꯄꯤꯁꯣꯗ ꯊꯣꯛꯍꯜꯂꯛꯑꯣ꯫ Full support, thank you very much ꯃꯌꯥꯝ꯫ ꯁꯨꯡꯁꯣꯏ ꯁꯣꯏꯗꯅ ꯍꯌꯦꯡ ꯍꯥꯏꯔꯤꯕ ꯑꯦꯄꯤꯁꯣꯗꯇꯣ ꯑꯗꯣꯝꯅ ꯍꯥꯏꯕꯤꯔꯛꯄꯒꯤꯗꯃꯛꯇ ꯁꯨꯡꯁꯣꯏ ꯁꯣꯏꯗꯅ ꯊꯥꯒꯠꯆꯔꯛꯑꯒꯦ꯫ ꯍꯥꯏ ꯗꯥ ꯈꯣꯏꯃꯨ, ꯍꯥꯏ꯫ ꯍꯦꯔꯣ ꯃꯥꯜꯂꯦꯗ ꯈꯣꯏꯃꯨ ꯅꯪꯗꯤ ꯍꯥꯏꯀꯣ꯫ Thank you ꯃꯌꯥꯝꯅ ꯄꯪꯅꯨꯡ ꯅꯨꯡꯁꯤꯕꯤꯗꯨꯅ ꯄꯪꯊꯥ ꯊꯥꯒꯠꯄꯤꯔꯦ꯫ ꯈꯣꯏꯃꯨ ꯍꯦꯔꯣ ꯃꯥꯜꯂꯦ ꯍꯥꯏꯒꯠꯂꯦ ꯃꯌꯥꯝ꯫ ꯏꯀꯥꯏꯕ ꯑꯃ ꯌꯥꯎꯁꯜꯂꯦ꯫ ꯇꯥ ꯈꯣꯏꯃꯨ ꯆꯥꯛ ꯆꯥꯔꯕꯣ? ꯆꯥꯛꯀ ꯆꯥꯖꯗ꯭ꯔꯤ ꯃꯌꯥꯝ꯫ ꯔꯦꯕꯤꯁꯇꯥ ꯍꯣꯏ ꯆꯥꯛ ꯀꯧꯔꯤꯌꯦ꯫ ꯔꯦꯕꯤꯁꯇꯥ ꯍꯣꯏ, ꯑꯊꯤ ꯍꯣꯏꯁꯨ ꯂꯥꯛꯈꯤꯅꯤ ꯃꯌꯥꯝ ꯂꯣꯏꯅ, ꯑꯩꯈꯣꯏ ꯇꯤꯝ ꯂꯣꯏꯅ꯫ ꯀꯣꯃꯦꯟꯁꯦ, ꯑꯁꯦꯡꯕ ꯁꯛꯇꯣ ꯑꯝꯇ ꯎꯠꯂꯛꯑꯣ ꯍꯥꯏ ꯃꯌꯥꯝ꯫ ꯐꯤꯜꯇꯔꯁꯦ ꯂꯧꯊꯣꯛꯆꯔꯦ ꯍꯥꯏꯔꯦ ꯍꯥꯏꯔꯦꯔꯒ ꯑꯁꯦꯡꯕ ꯁꯛꯇꯣ ꯑꯣꯏꯅ ꯎꯠꯆꯔꯛꯑꯒꯦ ꯃꯌꯥꯝ꯫ ꯀꯣꯃꯦꯟꯁꯦ ꯆꯥꯛꯁꯟꯈ꯭ꯔꯒꯦ꯫ ꯑꯩꯗꯣ ꯑꯗꯨꯝ ꯆꯤꯡꯈꯠꯂ ꯈꯨꯠꯅ ꯄꯥꯏꯕꯗ ꯌꯥꯝ ꯅꯨꯡꯉꯥꯏꯇ꯭ꯔꯦꯕ꯫ ꯁꯤꯗꯒꯤ ꯄꯥꯔꯛꯄ ꯍꯧꯔꯒꯦ꯫ ꯗꯥ ꯈꯣꯏꯃꯨ, ꯆꯦꯁꯨꯂꯥꯒ ꯄꯨꯟꯗ꯭ꯔꯕꯣ? ꯀꯩꯗꯧꯔꯒꯦ? ꯆꯦꯁꯨꯂꯥꯒ ꯑꯩꯈꯣꯏꯗꯣ ꯑꯗꯨꯝ ꯄꯨꯜꯂꯤꯌꯦ꯫ ꯅꯝꯃꯤꯟꯅꯕꯒꯤ ꯈꯨꯗꯣꯡꯆꯥꯕꯗꯨꯗꯤ, ꯍꯥꯏꯗꯤ, ꯄ꯭ꯔꯣꯖꯦꯛ ꯄꯨꯟꯗꯕꯒꯤ ꯇꯣꯉꯥꯟ ꯇꯣꯉꯥꯟꯅ ꯂꯩꯅꯔꯤꯕ꯫ ꯑꯗꯨꯗꯨꯒꯤꯅꯤ ꯃꯌꯥꯝꯅ ꯁꯨꯝ ꯀꯃꯦꯟꯁꯦ ꯂꯥꯟꯅ ꯂꯥꯟꯅ ꯑꯗꯨꯝ ꯈꯟꯅꯔꯒ ꯑꯗꯨꯝ ꯊꯥꯔꯛꯄ ꯑꯃ ꯌꯥꯎꯋꯦꯕ꯫ ꯑꯗꯣ ꯑꯩꯈꯣꯏ ꯀꯩꯁꯨ ꯇꯧꯖꯗꯦ, ꯑꯩꯈꯣꯏ ꯃꯁꯦꯟ ꯑꯗꯨꯝ ꯅꯨꯡꯁꯤꯅꯅ ꯂꯩꯔꯤ꯫ ꯀꯩꯗꯧꯔꯝꯃꯤꯅꯣ? ꯑꯩꯗꯣ ꯁꯨꯝ ꯀꯩ ꯍꯥꯏꯇꯥꯔꯦ, ꯃꯥꯡꯒꯣꯟꯗ ꯑꯗꯨꯝ ꯚꯤꯗꯤꯑꯣ, ꯂꯥꯏꯚ ꯊꯥꯔꯝꯕꯅꯦ꯫ ꯑꯩꯒꯤ ꯍꯦꯟꯊꯣꯏꯗ ꯌꯥꯝꯅ ꯅꯨꯡꯉꯥꯏꯌꯦ꯫ ꯑꯩꯒꯤ ꯍꯦꯟꯊꯣꯏꯁꯨ ꯃꯌꯥꯝ ꯑꯊꯨꯕꯗ ꯍꯪꯆꯤꯠ ꯃꯁꯦꯝꯒꯨꯝꯕ, ꯚꯤꯗꯤꯑꯣꯗꯤ ꯂꯣꯏꯔꯕꯅꯦ, ꯉꯔꯥꯡ ꯅꯍꯥꯟ ꯊꯥꯒꯠꯀꯗꯧꯕꯅꯦꯕ, ꯑꯗꯨꯗꯣ ꯌꯥꯗꯕ ꯑꯃ ꯌꯥꯎꯕꯒꯤꯗꯃꯛꯇ ꯑꯩꯈꯣꯏꯗꯣ ꯊꯥꯒꯠꯄ ꯉꯝꯗꯕꯅꯦ꯫ ꯀꯩꯅꯣꯝꯇ ꯍꯪꯒꯦ, ꯍꯥꯏꯕꯤꯌꯨ ꯌꯥꯅꯤꯌꯦ ꯃꯌꯥꯝ, ꯀꯩ ꯃꯇꯥꯡꯒꯤ ꯑꯣꯏꯕꯤꯔꯕꯅꯣ? ꯋꯦꯕ ꯁꯦꯔꯤꯁꯀꯨꯝꯕ ꯊꯥꯒꯠꯂꯛꯑꯣ꯫ ꯑꯗꯨꯅ ꯑꯦ ꯚꯤꯗꯤꯑꯣ ꯀꯥꯏꯅꯤ꯫ ꯑꯁ, ꯄꯣꯠ ꯆꯥ ꯃꯥꯜꯂꯝꯃꯤꯅꯦ꯫ ꯋꯦꯕ ꯁꯦꯔꯤꯁꯀꯨꯝꯕ ꯊꯥꯒꯠꯂꯣ, ꯑꯗꯨꯅ ꯌꯦꯡꯕ ꯅꯨꯡꯉꯥꯏ, ꯈꯔ ꯁꯦꯠ ꯅꯨꯡ ꯑꯣꯏꯕ ꯍꯥꯏꯀꯣ꯫ ꯁꯦꯠ ꯌꯥꯝ ꯉꯥꯎꯖꯕ ꯃꯥꯜꯂꯦ ꯕ꯭ꯔꯗꯔꯗ ꯁꯤꯁꯇꯔꯗ, ꯌꯥꯝ ꯇꯥꯍꯧꯗ꯭ꯔꯦ꯫ ꯃꯦꯁꯤ ꯑꯣꯔ ꯔꯣꯅꯥꯜꯗꯣ ꯍꯥꯏ ꯃꯌꯥꯝ, ꯑꯩ ꯃꯦꯁꯤꯒꯤ ꯐꯦꯟ ꯑꯁꯦꯡꯕꯅꯦ ꯃꯌꯥꯝ꯫ ꯗꯥ ꯈꯣꯏꯃꯨꯁꯦ ꯌꯥꯝ ꯐꯖꯩꯌꯦ ꯃꯌꯥꯝ, ꯐꯤꯜꯇꯔ ꯑꯣꯏꯔꯝꯕꯁꯨ ꯌꯥꯏ ꯃꯌꯥꯝꯅ, ꯀꯩ ꯍꯥꯏꯇꯥꯔꯦꯅꯦ, ꯑꯁꯦꯡꯕꯗ ꯎꯔꯒꯗꯤ ꯁꯣꯏꯗꯅ ꯈꯣꯏꯃꯨ ꯍꯥꯏꯕꯁꯦ ꯀꯅꯥꯅꯣ, ꯈꯣꯏꯃꯨ ꯑꯁꯦꯡꯕꯗ ꯑꯁꯦꯡꯕ ꯑꯗꯨꯝ ꯃꯥꯟꯒꯅꯤ꯫ ꯆꯥꯛ ꯆꯥꯔꯕꯣ ꯃꯌꯥꯝ? ꯆꯥꯛꯇꯤ ꯆꯥꯖꯗ꯭ꯔꯤ꯫ ꯌꯥꯏꯃ, ꯍꯥꯏ꯫ ꯍꯥꯏ ꯍꯦꯟꯁꯝ ꯍꯥꯏꯌꯦ꯫ ꯍꯥꯏ ꯁꯤꯁꯇꯔ꯫ ꯁꯤꯁꯇꯔꯔꯣ ꯕ꯭ꯔꯗꯔꯔꯣ ꯈꯪꯗ꯭ꯔꯦ꯫ ꯉꯥꯎꯍꯜꯂꯦ, ꯉꯥꯎꯍꯜꯂꯦ꯫ ꯈꯣꯏꯃꯨꯁꯦ ꯌꯥꯝ ꯐꯖꯊꯣꯛꯑꯝꯃꯦ ꯍꯥꯏ ꯃꯌꯥꯝ, ꯐꯤꯜꯇꯔꯁꯤꯅꯅꯤꯀꯣ꯫ ꯇꯁꯦꯡꯅ ꯑꯁꯦꯡꯕꯗ ꯎꯔꯒꯗꯤ ꯀꯅꯥꯅꯣ ꯀꯔꯤꯅꯣ ꯍꯥꯏꯕꯁꯨ ꯂꯣꯏꯅ ꯈꯪꯒꯗꯕꯅꯤ ꯑꯩꯅ ꯍꯥꯏꯁꯦ꯫ ꯗꯥꯏꯂꯣꯛ ꯑꯝꯇ ꯇꯧꯔꯛꯑꯣ꯫ ꯀꯩꯅꯣ, ꯋꯥꯈꯜꯁꯤ ꯅꯨꯡꯉꯥꯏꯕ꯭ꯔꯥ ꯌꯦꯡꯒꯦ ꯍꯥꯏꯀꯣ꯫ ꯀꯔꯝꯕ ꯗꯥꯏꯂꯣꯛꯅꯣ ꯃꯌꯥꯝꯅ ꯍꯥꯏꯐꯦꯠꯇꯪ ꯈꯟꯕꯤꯔꯛꯑꯣ꯫ ꯇꯁꯦꯡꯅ ꯑꯩꯗꯤ ꯗꯥꯏꯂꯣꯛꯁꯦ ꯁꯨꯡꯍꯩꯁꯨ ꯍꯩꯖꯗꯦ꯫ ꯑꯩꯗꯤ ꯈꯨꯗꯛ ꯈꯨꯗꯛꯇ ꯊꯣꯛꯂꯛꯄꯁꯤꯡꯗꯣ ꯃꯌꯥꯝ ꯑꯗꯨꯝ ꯑꯦꯄ꯭ꯂꯥꯏ ꯇꯧꯔꯒ ꯄꯪꯇꯧꯗ ꯑꯗꯨꯝ ꯇꯧꯁꯟꯖꯔꯛꯄꯅꯦ ꯇꯁꯦꯡꯅ꯫ ꯆꯦ ꯄ꯭ꯔꯦꯃꯦꯁꯣꯔꯤ ꯊꯣꯡꯍꯟꯕꯤꯔꯣ ꯑꯩꯈꯣꯏ, ꯑꯗꯨ ꯏꯆꯦꯅ ꯊꯣꯡꯕꯅ ꯍꯥꯎꯋꯦ꯫ ꯍꯥꯏ ꯗꯥ ꯈꯣꯏꯃꯨ ꯍꯥꯏ꯫ ꯀꯩꯅꯣ? ꯗꯥ ꯈꯨꯡꯒꯪ ꯅꯨꯄꯤ ꯑꯦꯄꯤꯁꯣꯗ ꯁꯤꯖꯟ 2 ꯊꯥꯒꯠꯂꯛꯈꯤꯔꯣꯏꯗ꯭ꯔꯣ? ꯁꯤꯖꯟ 2 ꯊꯥꯒꯠꯂꯛꯑꯅꯤ ꯃꯌꯥꯝ, ꯅꯝꯕ ꯍꯧꯗ꯭ꯔꯤ, ꯅꯝꯕ, ꯌꯦꯛꯅ ꯅꯨꯡꯁꯤ ꯀꯩꯀꯥꯁꯦ ꯂꯣꯏꯈ꯭ꯔꯕ ꯃꯇꯨꯡꯗ ꯊꯥꯒꯠꯂꯛꯀꯅꯤ ꯃꯌꯥꯝ꯫ ꯀꯩꯅꯣ, ꯌꯥꯝ ꯄꯥꯛ ꯃꯨꯕ ꯑꯣꯏꯗꯦꯗ ꯅꯪꯁꯦ ꯍꯥꯏ꯫ ꯃꯌꯥꯝ ꯃꯨꯕꯅꯤꯀꯣ, ꯑꯁꯦꯡꯕꯗ ꯑꯗꯨꯝ ꯃꯌꯥꯝꯅ ꯎꯕꯤꯗ꯭ꯔꯤꯕꯒꯤ ꯑꯣꯏꯔꯝꯕ ꯌꯥꯏ꯫ ꯑꯩꯈꯣꯏ ꯁꯣꯝ ꯅꯥꯀꯜꯂꯣꯝꯗꯩ ꯃꯤ ꯑꯣꯏꯔ ꯇꯥꯔꯒꯗꯤ ꯑꯗꯨꯝ ꯃꯌꯥꯝꯁꯨ ꯈꯪꯒꯅꯤ꯫ ꯇꯥ ꯈꯣꯏꯃꯨ, ꯍꯣꯔꯦꯟ ꯆꯥꯛ ꯆꯥꯕꯗꯁꯨ ꯂꯥꯏꯚ ꯊꯥꯔꯛꯑꯣ ꯍꯥꯏꯌꯦ꯫ ꯀꯩꯅꯣ ꯃꯌꯥꯝ ꯍꯥꯏꯕꯤꯁꯨ? ꯆꯥꯛ ꯆꯥꯕꯗꯁꯨ ꯑꯗꯨꯝ ꯍꯣꯏ ꯌꯦꯡꯖꯒꯦ ꯃꯌꯥꯝ꯫ ꯑꯩ ꯃꯩꯁꯦ ꯆꯥꯔꯖ ꯇꯧꯁꯜꯂꯨꯈꯤꯒꯦ, ꯑꯗꯨꯒ ꯑꯗꯨꯝ ꯆꯥꯛ ꯆꯥꯕꯗꯁꯨ ꯂꯥꯏꯚ ꯊꯥꯖꯔꯛꯀꯦ꯫ ꯈꯨꯡꯒꯪ ꯅꯨꯄꯤꯗꯣ ꯊꯥꯒꯠꯂꯛꯈꯤꯔꯣꯏꯗ꯭ꯔꯣ ꯃꯌꯥꯝ? ꯈꯨꯡꯒꯪ ꯅꯨꯄꯤꯗꯣ ꯑꯩꯈꯣꯏꯒꯤ ꯍꯧꯖꯤꯛ ꯍꯧꯖꯤꯛ ꯄꯥꯏꯖꯔꯤꯕ, ꯀꯔꯤ ꯀꯔꯤ, ꯌꯦꯛꯅ ꯅꯨꯡꯁꯤꯁꯦ ꯍꯦꯛ ꯂꯣꯏꯕꯒ ꯈꯨꯡꯒꯪ ꯅꯨꯄꯤꯒꯤ ꯏꯄꯤꯁꯣꯗ ꯁꯤꯖꯟ 2, ꯏꯄꯤꯁꯣꯗꯇ ꯍꯥꯏ ꯂꯩꯔꯦ, ꯁꯤꯖꯟ 2 ꯊꯥꯒꯠꯆꯔꯛꯀꯅꯤ꯫ ꯁꯥꯖꯟ ꯎꯝꯕ꯭ꯔꯣ ꯍꯥꯏ, ꯀꯔꯤꯅꯣ ꯍꯥꯏꯕꯤꯌꯨ ꯍꯥꯏꯕꯁꯤꯕꯨ꯫ ꯃꯌꯥꯝ, ꯑꯩ ꯑꯗꯨꯒꯨꯝꯕ, ꯀꯩ ꯍꯥꯏꯇꯥꯔꯦ, ꯅꯤꯁꯥ ꯄꯁꯥꯒꯤ ꯂꯝꯗ ꯃꯥꯏ ꯆꯪꯖꯟꯖꯗꯦ꯫ ꯑꯩ ꯀꯔꯤꯒꯨꯝꯕ ꯑꯝꯇ ꯁꯣꯛꯈꯤꯕ ꯇꯪꯈꯤꯕ ꯂꯩꯖꯗ꯭ꯔꯤ, ꯇꯧꯁꯨ ꯇꯧꯖꯔꯣꯏ꯫ ꯀꯔꯤ ꯏꯟꯖꯥꯡꯅ ꯆꯥꯛ ꯀꯧꯔꯤꯅꯣ ꯍꯥꯏ꯫ ꯉꯥꯅꯨ ꯇꯧꯋꯦ ꯃꯌꯥꯝ, ꯉꯁꯤꯁꯦ ꯉꯥꯅꯨ ꯇꯧꯔꯒꯦ꯫ ꯑꯗꯨꯒ ꯃꯣꯏꯗꯣ ꯑꯩꯈꯣꯏꯁꯨ ꯑꯗꯨꯝ ꯀꯨꯏꯔꯦꯕ ꯄꯨꯟꯗꯦ, ꯑꯗꯨꯝ ꯅꯨꯡꯇꯤꯒꯤ ꯄꯨꯟꯕ ꯍꯥꯏꯇꯥꯔꯦ꯫ ꯀꯩꯅꯣꯝ ꯆꯥꯁꯦ ꯍꯥꯏꯕꯗꯣ ꯀꯩꯝꯇ ꯐꯪꯈꯤꯗ꯭ꯔꯕ ꯍꯥꯏꯇꯥꯔꯦ꯫ ꯀꯨꯏꯔꯦ ꯍꯟꯗꯛꯁꯦ ꯚꯤꯗꯤꯑꯣꯒꯨꯝꯕ ꯅꯝꯕ ꯈꯣꯠꯄꯅꯤꯅ ꯑꯩꯈꯣꯏꯗꯣ ꯊꯕꯛ ꯂꯣꯝꯗ ꯑꯣꯏꯅ ꯃꯥꯏ ꯂꯣꯏ ꯑꯣꯟꯁꯤꯟꯅ ꯂꯩꯔꯕ꯫ ꯀꯩꯗꯧꯔꯤꯅꯣ ꯍꯥꯏꯌꯦ ꯃꯌꯥꯝ꯫ ꯑꯩꯈꯣꯏꯁꯦ ꯃꯌꯥꯝ ꯑꯩꯗꯤ ꯂꯥꯏꯚ ꯊꯥꯖꯔꯝꯕꯅꯦ ꯍꯧꯖꯤꯛꯁꯦ꯫ ꯌꯥꯝ ꯐꯖꯔꯦ ꯃꯤ꯫ ꯑꯗꯣ ꯑꯩꯗꯤ ꯔꯣꯅꯥꯜꯗꯣ ꯅꯪ ꯎꯅꯤꯡꯕꯒꯤ ꯅꯪꯒꯤ ꯑꯁꯦꯡꯕꯗ꯫ ꯑꯣꯀꯦ, ꯑꯩꯒꯤ ꯑꯁꯦꯡꯕꯗ ꯑꯝꯇꯪꯗꯤ ꯃꯌꯥꯝꯁꯨ ꯊꯦꯡꯅꯁꯤ꯫ ꯊꯦꯡꯅꯔꯒ ꯈꯣꯏꯃꯨꯁꯦ ꯀꯔꯝꯍꯥꯏꯅ ꯇꯧꯋꯦ, ꯃꯨꯊꯤꯔ ꯀꯥꯊꯤꯔ ꯍꯥꯏꯕꯗꯣ ꯑꯗꯨꯝ ꯃꯌꯥꯝꯁꯨ ꯑꯗꯨꯝ ꯎꯔꯅꯤꯕ꯫ ꯑꯩꯗꯤ ꯔꯣꯅꯥꯜꯗꯣ ꯍꯥꯏ꯫ ꯑꯣꯀꯦ, ꯔꯣꯅꯥꯜꯗꯣꯁꯨ ꯌꯥꯝ ꯄꯥꯝꯃꯦ, ꯑꯗꯨꯕꯨ ꯃꯥꯏ ꯃꯥꯒꯤ ꯋꯥꯈꯜ, ꯃꯤꯑꯣꯏꯕꯒꯤ ꯋꯥꯈꯜꯂꯣꯟꯁꯦ ꯃꯥꯟꯅꯗꯕꯒꯤ ꯃꯇꯨꯡ ꯏꯟꯅ ꯑꯩꯁꯨ ꯀꯩ ꯍꯥꯏꯇꯥꯔꯦ, ꯃꯦꯁꯤꯗꯤ ꯄꯥꯝꯖꯜꯂꯨꯔꯦ ꯍꯥꯏꯇꯥꯔꯦ ꯃꯌꯥꯝ꯫ ꯑꯁꯤ ꯋꯥꯔꯧꯅꯤꯡꯉꯥꯏ ꯂꯩꯇꯦ꯫ ꯑꯩꯈꯣꯏ ꯃꯁꯦꯟ ꯃꯦꯁꯤ ꯔꯣꯅꯥꯜꯗꯣꯗ ꯈꯟꯅꯕꯁꯤ ꯇꯣꯛꯄꯤꯔꯁꯦ꯫ ꯃꯅꯤꯄꯨꯔꯒꯤ ꯌꯥꯝ ꯇꯧꯒꯟꯕꯅꯦꯁꯦ꯫ ꯑꯁꯤ ꯋꯥꯈꯜꯁꯦ ꯂꯋꯥꯏ ꯃꯆꯥꯒꯤ ꯋꯥꯈꯜꯂꯣꯟ ꯆꯦꯜꯂꯦꯅ ꯈꯟꯖꯒꯦ꯫ ꯃꯤ ꯃꯤꯅ ꯍꯩꯕꯗꯣ ꯑꯩꯈꯣꯏꯅ ꯐꯪꯉꯨ ꯌꯥꯕ ꯅꯠꯇꯦ꯫ ꯃꯤ ꯉꯥꯎꯖꯕ ꯍꯥꯏꯕꯁꯤ ꯉꯥꯎꯖꯕꯅꯦ꯫ ꯏꯁꯩ ꯑꯝꯇ ꯁꯛꯂꯣ ꯍꯥꯏꯌꯦ ꯃꯌꯥꯝ꯫ ꯏꯁꯩꯁꯦ ꯅꯨꯃꯤꯗꯥꯡ ꯋꯥꯏꯔꯝ, ꯅꯠꯇꯦ, ꯏꯁꯩꯁꯦ ꯀꯩ ꯁꯛꯂꯣ ꯍꯥꯏꯅꯣ ꯃꯌꯥꯝ? ꯃꯌꯥꯝꯅ ꯍꯥꯏꯐꯦꯠ ꯈꯟꯕꯤꯔꯛꯄꯗꯣ ꯑꯗꯨꯝ ꯉꯝꯕ꯭ꯔꯥ ꯌꯦꯡꯖꯒꯦ꯫ ꯈꯣꯏꯃꯨ ꯂꯚ ꯌꯨ ꯍꯥꯏ, ꯂꯚ ꯌꯨ 3 4 5 6 7꯫ 2ꯗꯤ ꯌꯥꯎꯔꯝꯗ꯭ꯔꯦ꯫ ꯍꯥꯏ ꯍꯥꯏ, ꯁꯤꯁꯇꯔ ꯔꯣꯁꯅꯤ ꯍꯥꯏ꯫ ꯆꯥꯛ ꯆꯥꯔꯕ꯭ꯔꯣ ꯕ꯭ꯔꯣ ꯍꯥꯏ꯫ ꯆꯥꯛ ꯆꯥꯗ꯭ꯔꯤꯌꯦ ꯃꯌꯥꯝ, ꯑꯩ ꯆꯥꯛ ꯆꯥꯒꯦꯅ ꯉꯥꯏꯖꯔꯝꯕꯅꯦ꯫ ꯏꯟꯖꯥꯡ ꯀꯟꯅ ꯊꯣꯡꯉꯤꯌꯦ꯫ ꯆꯥꯛ ꯆꯥꯗ꯭ꯔꯤꯌꯦ ꯃꯌꯥꯝ꯫ ꯇꯥ ꯃꯅꯥꯎꯕꯤꯒꯤ ꯗꯥꯏꯂꯣꯛ ꯑꯝꯇ ꯇꯧꯊꯦꯛꯂꯛꯑꯣ ꯍꯥꯏ꯫ ꯀꯩꯅꯣ ꯇꯥ ꯃꯅꯥꯎꯕꯤꯒꯤ ꯗꯥꯏꯂꯣꯛꯇꯤ ꯑꯩꯗꯤ ꯍꯩꯔꯣꯏꯌꯦ꯫ ꯃꯥꯏ ꯗꯥꯏꯂꯣꯛ ꯌꯥꯝ ꯌꯥꯝꯕꯅꯦ꯫ ꯆꯤꯟꯒ ꯊꯤꯕꯗꯣ ꯑꯗꯨꯝ ꯇꯥꯕꯗ ꯑꯩꯈꯣꯏꯅ ꯅꯨꯡꯉꯥꯏꯌꯦꯕꯀꯣ꯫ ꯑꯗꯨꯗꯣ ꯈꯪꯗꯦ, ꯑꯩꯈꯣꯏꯅ ꯁꯥꯕꯃꯛꯇꯤ ꯉꯝꯗꯧꯕ ꯃꯥꯟꯗꯦ꯫ ꯍꯥꯏ ꯗꯥ ꯈꯣꯏꯃꯨ ꯍꯥꯏ ꯃꯌꯥꯝ꯫ ꯍꯥꯏ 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 ꯍꯥꯏ꯫ ꯅꯪꯁꯦ ꯍꯦꯛ ꯎꯕꯒ ꯀꯩꯅꯣꯝ ꯅꯤꯡꯁꯤꯡꯕ ꯍꯥꯏ꯫ ꯀꯩ ꯃꯇꯥꯡꯒꯤꯅꯣ ꯃꯌꯥꯝ? ꯑꯩ ꯎꯕꯒ ꯀꯩ ꯅꯤꯡꯁꯤꯡꯉꯤꯅꯣ ꯃꯌꯥꯝ? ꯑꯝꯇ ꯍꯥꯏꯕꯤꯔꯛꯑꯣ꯫ ꯀꯩꯅꯣ ꯌꯥꯝ ꯄꯛꯇꯕ ꯊꯧꯗꯣꯛꯀ ꯊꯦꯡꯅꯈ꯭ꯔꯕ꯭ꯔꯥ? ꯌꯥꯝ ꯋꯥꯅ ꯎꯈ꯭ꯔꯕ꯭ꯔꯥ? ꯑꯝꯇ ꯇꯧꯔꯣ ꯍꯥꯏꯔꯒ ꯈꯣꯏꯃꯨ ꯍꯥꯏ꯫ ꯀꯩ ꯃꯇꯥꯡꯒꯤꯅꯣ ꯃꯌꯥꯝ? ꯀꯩꯅꯣ ꯇꯧꯔꯣ ꯍꯥꯏꯁꯦ? ꯏꯁꯩ ꯁꯛꯂꯣ ꯍꯥꯏꯔ, ꯗꯥꯏꯂꯣꯛ ꯇꯧꯔꯣ ꯍꯥꯏꯔ? ꯑꯗꯨꯗꯨꯃ ꯇꯁꯦꯡꯅ ꯃꯌꯥꯝꯒ ꯄꯨꯟꯗꯕ ꯀꯨꯏꯕꯒꯤ ꯑꯗꯨꯝ ꯃꯌꯥꯝꯒ ꯂꯣꯏꯅꯅꯤꯡꯉ ꯋꯥꯔꯤ ꯋꯥꯇꯥꯏ ꯑꯗꯨꯝ ꯁꯥꯟꯅꯖꯅꯤꯡꯕꯒꯤ ꯇꯧꯔꯛꯄꯅꯦ꯫ ꯗꯥ ꯈꯣꯏꯃꯨꯁꯦ ꯌꯥꯝ ꯐꯖꯩꯌꯦ ꯍꯥꯏꯀꯣ꯫ Thank you, thank you. ꯌꯥꯝ ꯍꯔꯥꯎꯍꯜꯂꯦ ꯉꯁꯤꯒꯤ ꯅꯨꯃꯤꯠꯁꯦ ꯇꯁꯦꯡꯅ꯫ ꯈꯪꯗꯦꯗ ꯀꯔꯤ ꯅꯨꯡꯒꯤ ꯂꯥꯏꯚ ꯊꯥꯔꯨꯕꯅꯣ, ꯀꯃꯦꯟ ꯄꯥꯕ ꯌꯥꯝ ꯏꯀꯥꯏꯕ ꯌꯥꯎꯋꯤꯀꯣ꯫